Dada. Dadao. ꯍꯥꯎꯅꯦ ꯀꯩ ꯍꯥꯏꯒꯦ ꯅꯨꯡꯁꯤꯕꯤ ꯑꯗꯨꯕꯨꯔꯣ ꯑꯩꯒꯤ ꯗꯤꯋꯥꯂꯤꯒꯤ ꯀꯩ ꯒꯤꯐ ꯄꯤꯗꯣꯏꯅꯣ? ꯑꯗꯨꯒꯤꯔꯣ ꯅꯪꯅ ꯑꯗꯨ ꯅꯨꯡꯁꯤꯅ ꯀꯧꯔꯛꯏꯗꯣ? ꯃꯥꯅꯤ. ꯑꯗꯣ ꯅꯪ ꯀꯩ ꯄꯥꯝꯒꯦ? ꯅꯪꯒꯤ ꯄꯥꯝꯕꯗꯣ ꯍꯥꯏꯔꯛꯑꯣ, ꯗꯗꯥꯅ ꯄꯤꯔꯛꯇꯣꯏꯅꯤ. ꯑꯗꯨꯗꯤ ꯍꯥꯏꯔꯒꯦꯀꯣ. ꯗꯗꯥꯒꯤ ꯅꯅꯥꯛꯇ ꯌꯥꯝ ꯅꯛꯅ ꯂꯩꯕ ꯄꯣꯠꯁꯛꯅꯤ. ꯂꯩꯗ꯭ꯔꯁꯨ ꯑꯗꯨꯝ ꯐꯪꯕ. ꯑꯩꯅꯁꯨ ꯌꯥꯝ ꯄꯥꯝꯖꯕ. ꯑꯗꯨꯗꯤ ꯀꯩꯅꯣ ꯍꯥꯏꯔꯛꯑꯣ, ꯄꯤꯗꯣꯏꯅꯤ. ꯗꯗꯥꯅ ꯑꯩꯒꯤ ꯅꯨꯡꯁꯤꯕꯤꯅ ꯑꯄꯥꯝꯕꯗꯣ. ꯑꯗꯨꯕꯨꯔꯣ? ꯍꯥꯏꯔꯣꯅꯦ ꯅꯪꯕꯣ, ꯑꯃꯨꯛ ꯀꯣꯊꯗꯅ ꯂꯩꯔꯦ. ꯑꯗꯨꯕꯨꯔꯣ, ꯗꯗꯥꯒꯤ ꯁꯦꯡꯂꯕ ꯊꯃꯣꯏꯗꯣ ꯄꯤꯌꯨ. ꯑꯌꯥ, ꯑꯁꯦꯡꯀꯤꯔꯣ?